ꯇꯥꯕꯤꯔꯤꯕ ꯃꯌꯥꯝꯕꯨ ꯇꯔꯥꯝꯅ ꯑꯣꯛꯆꯕꯒ ꯂꯣꯏꯅꯅ ꯉꯁꯤꯁꯨ ꯃꯍꯧꯁꯥꯒꯨꯝ ꯚꯛꯇꯔꯥꯖꯒꯤ ꯁꯥꯃꯨ ꯍꯥꯏꯕ ꯋꯥꯔꯤꯗꯨꯒꯤ ꯑꯍꯨꯝꯁꯨꯕ ꯑꯃꯗꯤ ꯑꯔꯣꯏꯕ ꯁꯔꯨꯛ ꯄꯨꯗꯨꯅ ꯂꯥꯛꯆꯔꯤ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯚꯛꯇꯔꯥꯖ ꯀꯧꯕ ꯏꯕꯨꯡꯉꯣ ꯑꯗꯨꯅ ꯅꯤꯡꯊꯧ ꯑꯣꯏꯗꯨꯅ ꯕꯥꯒꯦꯁ꯭ꯋꯔꯤ ꯀꯧꯕꯤ ꯏꯕꯦꯝ ꯑꯗꯨꯅ ꯔꯥꯅꯤ ꯑꯣꯏꯗꯨꯅ ꯄꯥꯜꯂꯛꯄ ꯃꯇꯝꯗ ꯆꯍꯤ ꯈꯔꯒꯤ ꯃꯇꯨꯡꯗ ꯁꯥꯃꯨ ꯃꯆꯟꯅꯨꯄꯤ ꯑꯗꯨꯅ ꯍꯦꯛ ꯃꯌꯨꯝ ꯄꯥꯟꯈꯤꯕꯗꯒꯤ ꯃꯕꯨꯡꯕꯨ ꯅꯤꯡꯁꯤꯡꯗꯨꯅ ꯃꯃꯤꯠꯇꯒꯤ ꯃꯄꯤ ꯅꯣꯡꯃ ꯀꯥꯡꯗꯅ ꯂꯩꯔꯛꯄꯁꯤ ꯎꯔꯒ ꯃꯄꯨꯔꯣꯏꯕ ꯁꯥꯃꯨ ꯑꯗꯨꯅ ꯍꯪꯖꯔꯛꯈꯤ, "ꯏꯕꯦꯝꯃ, ꯅꯪꯅ ꯅꯨꯃꯤꯠ ꯈꯨꯗꯤꯡꯃꯛꯀꯤ ꯊꯃꯣꯏ ꯅꯨꯡꯁꯤꯅ ꯅꯃꯤꯠꯇꯒꯤ ꯅꯄꯤ ꯀꯥꯡꯗꯅ ꯂꯩꯔꯤꯕꯁꯤ ꯀꯔꯤ ꯃꯔꯝꯒꯤꯅꯣ?" ꯃꯕꯨꯡꯉꯣꯒꯤ ꯋꯥꯗꯨ ꯇꯥꯔꯒ ꯁꯥꯃꯨ ꯑꯃꯣꯝ ꯑꯗꯨꯅ ꯈꯨꯝꯖꯔꯛꯈꯤ, "ꯏꯕꯨꯡꯉꯣ, ꯑꯇꯩ ꯊꯣꯏꯗꯣꯛꯄ ꯋꯥꯐꯝꯒꯤ ꯅꯠꯆꯗꯦ꯫ ꯑꯩꯒꯤ ꯏꯕꯨꯡ ꯃꯔꯥꯏꯕꯛ ꯊꯤꯔꯕ ꯃꯍꯥꯛꯄꯨ ꯀꯔꯝ ꯇꯧꯔꯝꯒꯅꯤ ꯈꯜꯂꯨꯕꯗ ꯑꯩꯒꯤ ꯊꯃꯣꯏꯁꯤ ꯌꯥꯝꯅ ꯋꯥꯖꯩ꯫ ꯃꯍꯥꯛꯇꯤ ꯃꯆꯟ ꯑꯩꯕꯨ ꯌꯥꯎꯗꯅ ꯀꯔꯤꯒꯨꯝꯕ ꯑꯃꯠꯇ ꯆꯥꯗꯕꯅꯤ꯫ ꯑꯗꯨꯅ ꯑꯩꯅ ꯀꯔꯤꯒꯨꯝꯕ ꯑꯃꯇꯪ ꯆꯥꯕꯒ ꯍꯦꯛꯇ ꯅꯤꯡꯁꯤꯡꯂꯛꯏ" ꯈꯨꯝꯖꯈꯤ꯫ ꯃꯗꯨꯗ ꯁꯥꯃꯨ ꯂꯥꯕꯗꯨꯅ ꯍꯥꯏꯔꯛꯈꯤ, "ꯑꯗꯨꯛ ꯌꯥꯝꯅ ꯃꯄꯥꯡꯒꯜ ꯀꯟꯕ ꯁꯥꯃꯨ ꯃꯌꯥꯝꯒꯤ ꯂꯨꯆꯤꯡꯕ ꯑꯣꯏꯔꯤꯕ ꯃꯍꯥꯛꯄꯨ ꯀꯔꯤꯒꯤ ꯃꯔꯥꯏꯕꯛ ꯊꯤꯕ ꯍꯥꯏꯔꯤꯕꯅꯣ?" ꯋꯥꯗꯨ ꯇꯥꯔꯒ ꯁꯥꯃꯨ ꯑꯃꯣꯝ ꯑꯗꯨꯅ ꯍꯥꯏꯔꯛꯈꯤ, "ꯏꯕꯨꯡꯉꯣ, ꯃꯍꯥꯛꯇꯤ ꯁꯥꯃꯨ ꯑꯩꯈꯣꯏꯕꯨ ꯄꯣꯛꯄꯤꯕ ꯏꯃꯥ ꯄꯥꯕꯨꯡ ꯂꯩꯇ꯭ꯔꯕ ꯇꯥꯏꯕꯪ ꯃꯤꯑꯣꯏꯕ ꯂꯥꯏꯅꯤꯡꯕ ꯍꯅꯨꯕ ꯑꯃꯒ ꯍꯅꯨꯕꯤ ꯑꯃꯒꯅ ꯌꯣꯛꯄꯤꯔꯛꯈꯤ꯫ ꯃꯈꯣꯏ ꯑꯅꯤꯗꯨꯁꯨ ꯂꯩꯈꯤꯗꯕꯗ ꯑꯩꯒꯤ ꯏꯕꯨꯡꯅ ꯈꯟꯈꯤ, ꯇꯥꯏꯕꯪ ꯄꯥꯟꯕ ꯍꯥꯏꯕꯁꯤꯗꯤ ꯑꯋꯥꯕꯒꯤ ꯁꯔꯨꯛꯅꯤ꯫ ꯖꯤꯕ ꯄꯨꯝꯅꯃꯛ ꯑꯁꯤꯕꯒꯤ ꯄꯤꯕꯨꯡꯅꯨꯡꯗ ꯂꯩꯔꯤꯕꯅꯤ꯫ ꯑꯩꯅ ꯏꯄꯥ ꯏꯃꯥ ꯀꯥꯏꯅꯕꯗ ꯑꯋꯥꯕꯁꯤ ꯁꯔꯨꯛ ꯐꯪꯂꯤꯕꯁꯤ ꯑꯩꯁꯨ ꯅꯨꯄꯤ ꯊꯤꯗꯨꯅ ꯏꯆꯥ ꯙꯥꯔ ꯊꯝꯂꯝꯂꯕꯗꯤ ꯃꯈꯣꯏꯁꯨ ꯁꯣꯏꯗꯅ ꯑꯋꯥꯕꯁꯤ ꯅꯣꯡꯃꯗꯤ ꯐꯪꯒꯅꯤ꯫ ꯑꯗꯨꯅ ꯅꯨꯄꯤ ꯊꯤꯔꯔꯣꯏ ꯍꯥꯏꯗꯨꯅ ꯋꯥꯁꯛꯈꯤ꯫ ꯃꯗꯨꯒꯤꯗꯃꯛ ꯈꯜꯂꯨꯕꯗ ꯑꯩꯒꯤ ꯄꯤꯔꯥꯡ ꯑꯁꯤ ꯀꯪꯉꯨ ꯍꯥꯏꯕ ꯌꯥꯗ꯭ꯔꯤꯕꯅꯤ" ꯈꯨꯝꯈꯤ꯫ ꯁꯥꯃꯨ ꯑꯃꯣꯝ ꯑꯗꯨꯒꯤ ꯋꯥꯗꯨ ꯇꯥꯔꯒ ꯃꯄꯨꯔꯣꯏꯕ ꯑꯗꯨꯅ ꯈꯜꯂꯤ, ꯑꯗꯨꯛ ꯃꯄꯥꯡꯒꯜ ꯀꯟꯈ꯭ꯔꯕ ꯄꯨꯝꯅꯃꯛꯇꯒꯤ ꯊꯣꯏꯔꯕ ꯃꯍꯥꯛꯅ ꯁꯪꯁꯥꯔꯒꯤ ꯑꯋꯥꯕꯁꯤ ꯎꯕꯤꯗꯨꯅ ꯂꯥꯏꯅꯤꯡꯕ ꯁꯥꯗꯨꯒꯨꯝ ꯌꯨꯝ ꯄꯥꯟꯗꯅ ꯂꯩꯔꯤꯕ ꯃꯍꯥꯛꯁꯤ ꯀꯌꯥꯗ ꯑꯊꯣꯏꯕ ꯈꯪꯕ ꯑꯣꯏꯔꯤꯕ? ꯑꯗꯨꯅꯗꯤ ꯑꯩꯈꯣꯏ ꯑꯅꯤ ꯆꯠꯇꯨꯅ ꯏꯕꯥꯏꯒꯤ ꯃꯐꯝꯗ ꯈꯨꯔꯨꯝꯖꯔꯨꯁꯤ ꯍꯥꯏꯔꯛꯈꯤ꯫ ꯁꯥꯃꯨ ꯑꯃꯣꯝꯗꯨ ꯋꯥꯗꯨ ꯇꯥꯔꯒ ꯌꯥꯝꯅ ꯅꯨꯡꯉꯥꯏꯖꯔꯦ꯫ ꯃꯈꯣꯏ ꯑꯅꯤꯃꯛ ꯁꯥꯃꯨ ꯑꯉꯧꯕꯒꯤ ꯂꯩꯐꯝ ꯊꯤꯔꯛꯂꯦ꯫ ꯃꯈꯣꯏꯅ ꯍꯥꯟꯅ ꯂꯨꯍꯣꯡꯂꯛꯈꯤꯕ ꯃꯐꯝꯗꯨ ꯌꯧꯔꯕꯗ ꯁꯥꯃꯨ ꯃꯌꯥꯝꯒ ꯎꯅꯔꯦ꯫ ꯁꯥꯃꯨꯁꯤꯡ ꯑꯗꯨꯅ ꯃꯍꯥꯛꯇꯤ ꯃꯂꯌꯥ ꯄꯔꯕꯠꯀꯤ ꯅꯤꯡꯊꯧ ꯍꯦꯝꯕꯒꯤ ꯂꯥꯠ ꯌꯥꯎꯕ ꯆꯠꯈꯤꯕꯗꯒꯤ ꯃꯍꯥꯛꯀꯤ ꯃꯃꯥ ꯅꯤꯡꯊꯧ ꯚꯛꯇꯔꯥꯖꯒꯤ ꯈꯣꯡꯅꯦꯠ ꯁꯥ ꯑꯣꯏꯗꯨꯅ ꯚꯛꯇꯔꯥꯖꯒꯤ ꯗꯦꯁꯇ ꯂꯩꯈ꯭ꯔꯦ ꯇꯝꯂꯝꯃꯤ꯫ ꯋꯥꯗꯨ ꯇꯥꯔꯒ ꯁꯥꯃꯨ ꯑꯃꯣꯝ ꯑꯁꯤ ꯌꯥꯝꯅ ꯃꯊ꯭ꯋꯥꯏ ꯅꯨꯡꯉꯥꯏꯔꯝꯗꯦ꯫ ꯃꯍꯥꯛꯅ ꯃꯕꯨꯡꯕꯨ ꯀꯧꯔꯒꯦ ꯈꯜꯂꯛꯂꯦ꯫ ꯃꯅꯥꯇꯣꯟ ꯋꯥꯡꯅ ꯊꯥꯡꯒꯠꯇꯨꯅ ꯍꯧꯅ ꯃꯕꯨꯡꯕꯨ ꯀꯧꯔꯛꯂꯦ꯫ ꯂꯥꯏꯒꯤ ꯂꯥꯏꯁꯥ ꯑꯣꯏꯕ ꯁꯥꯃꯨ ꯑꯉꯧꯕꯅ ꯃꯆꯟꯒꯤ ꯈꯣꯟꯖꯦꯜ ꯇꯥꯔꯕꯗ ꯕꯦꯗꯥ ꯀꯧꯕꯤ ꯁꯥꯃꯨ ꯑꯃꯣꯝꯕꯨ ꯌꯦꯡꯖꯔꯒ ꯍꯥꯏꯔꯛꯈꯤ, "ꯏꯕꯦꯝꯃ, ꯅꯍꯥꯛ ꯏꯅꯤꯡꯊꯧꯒꯤ ꯀꯣꯅꯨꯡ ꯅꯤꯡꯊꯤꯅ ꯉꯥꯛꯂꯝꯃꯨ꯫ ꯑꯩꯍꯥꯛ ꯏꯆꯟꯅꯨꯄꯤꯅ ꯀꯧꯔꯤ, ꯃꯍꯥꯛꯀꯤ ꯃꯅꯥꯛꯇ ꯆꯠꯂꯨꯈꯤꯒꯦ" ꯍꯥꯏꯔꯒ ꯃꯕꯨꯡꯉꯣ ꯃꯕꯦꯝꯃ ꯑꯅꯤꯒꯤ ꯃꯅꯥꯛꯇ ꯆꯪꯁꯤꯜꯂꯛꯇꯨꯅ ꯈꯨꯔꯨꯝꯖꯈꯤ꯫ ꯃꯗꯨ ꯎꯔꯒ ꯚꯛꯇꯔꯥꯖꯅ ꯃꯕꯥꯏ ꯁꯦꯝꯕꯥꯡ ꯌꯦꯡꯂꯒ ꯍꯥꯏꯖꯔꯛꯈꯤ, "ꯏꯕꯥꯏ, ꯃꯍꯥꯛꯅ ꯍꯥꯏꯔꯤꯕꯁꯤ ꯀꯔꯤ ꯍꯥꯏꯔꯤꯕꯅꯣ?" ꯁꯦꯝꯕꯥꯡ ꯃꯕꯥꯏꯅ ꯍꯥꯏꯔꯛꯈꯤ, "ꯏꯕꯨꯡꯉꯣ, ꯃꯥꯒꯤ ꯃꯆꯟꯅꯨꯄꯤꯅ ꯃꯥꯕꯨ ꯀꯧꯔꯤ, ꯃꯗꯨꯒꯤꯗꯃꯛ ꯃꯍꯥꯛ ꯆꯠꯆꯔꯨꯈꯤꯒꯦ ꯍꯥꯏꯔꯤꯕꯅꯤ." ꯋꯥꯗꯨ ꯇꯥꯔꯒ ꯚꯛꯇꯔꯥꯖꯅ ꯅꯨꯡꯁꯤꯅ ꯌꯦꯡꯂꯒ ꯍꯥꯏꯔꯛꯈꯤ, "ꯆꯠꯆꯔꯨꯔꯣ, ꯆꯠꯆꯔꯨꯔꯣ, ꯅꯆꯟꯅꯨꯄꯤꯕꯨ ꯎꯅꯖꯔꯨꯔꯣ." ꯅꯤꯡꯊꯧꯒꯤ ꯌꯥꯊꯪ ꯐꯪꯂꯕꯗ ꯁꯥꯃꯨ ꯑꯉꯧꯕ ꯊꯤꯡꯊꯕ ꯇꯧꯗꯅ ꯃꯆꯟꯅꯨꯄꯤꯅ ꯀꯧꯔꯛꯂꯤꯕ ꯃꯥꯏꯀꯩ ꯇꯝꯅ ꯂꯥꯛꯈꯤ꯫ ꯃꯥꯅ ꯑꯁꯣꯡꯕ ꯆꯤꯡ ꯃꯥꯟ ꯁꯝꯗꯨꯅ ꯂꯥꯛꯄꯗ ꯆꯥꯎꯈ꯭ꯔꯕ ꯏꯁꯤꯡ ꯂꯩꯕ ꯄꯨꯈ꯭ꯔꯤ ꯑꯃ ꯊꯦꯡꯅꯔꯦ꯫ ꯄꯨꯈ꯭ꯔꯤ ꯑꯗꯨꯗ ꯆꯥꯎꯈ꯭ꯔꯕ ꯂꯩꯔꯦꯟ ꯑꯃꯅ ꯁꯥꯃꯨ ꯑꯆꯧꯕ ꯑꯃ ꯃꯈꯣꯡꯗ ꯂꯩꯔꯦꯟꯒꯤ ꯃꯁꯥꯗꯨꯅ ꯌꯦꯠꯂꯒ ꯏꯁꯤꯡꯗ ꯆꯤꯡꯊꯅꯕ ꯀꯟꯅ ꯍꯣꯠꯅꯗꯨꯅ ꯂꯩꯔꯝꯃꯤ꯫ ꯁꯥꯃꯨ ꯑꯗꯨꯅ ꯎꯄꯥꯏ ꯂꯩꯇꯗꯨꯅ ꯋꯥꯅ ꯂꯩꯔꯝꯕꯗꯨ ꯊꯦꯡꯅꯔꯨꯔꯦ꯫ ꯁꯥꯃꯨ ꯑꯉꯧꯕꯅ ꯃꯗꯨꯕꯨ ꯎꯔꯒ ꯌꯥꯝꯅ ꯁꯥꯎꯈ꯭ꯔꯦ꯫ "ꯃꯍꯥꯄꯥꯄꯤ ꯂꯩꯔꯦꯟ, ꯅꯍꯥꯛ ꯈꯪꯒꯅꯤ ꯍꯥꯏꯗꯨꯅ ꯂꯩꯔꯦꯟ ꯑꯗꯨꯅ ꯁꯥꯃꯨꯗ ꯌꯦꯠꯂꯤꯕ ꯃꯁꯥꯗꯨ
ꯃꯅꯥꯇꯣꯟꯅ ꯀꯣꯠꯇꯨꯅ ꯁꯤꯡꯂꯦ ꯃꯗꯨꯗ ꯂꯥꯏꯔꯦꯟ ꯑꯗꯨꯅ ꯊꯥꯗꯣꯛꯄ ꯂꯩꯇ꯭ꯔꯕꯗ ꯁꯥꯃꯨ ꯑꯉꯧꯕꯅꯁꯨ ꯆꯤꯡꯕ ꯂꯦꯞꯇ꯭ꯔꯕꯗ ꯂꯥꯏꯔꯦꯟ ꯁꯥꯃꯨ ꯑꯅꯤꯃꯛ ꯈꯔ ꯈꯔ ꯆꯤꯡꯈꯠꯂꯛꯇꯨꯅ ꯂꯩꯔꯥꯏ ꯌꯧꯔꯝꯗꯥꯏꯗ ꯂꯥꯏꯔꯦꯟ ꯑꯗꯨꯅ ꯈꯜꯂꯤ ꯂꯥꯛꯂꯤꯕ ꯁꯥꯃꯨ ꯑꯁꯤꯗꯤ ꯑꯣꯟꯊꯣꯛꯅ ꯀꯟꯈ꯭ꯔꯦꯗ ꯑꯩꯈꯣꯏ ꯑꯅꯤꯕꯨ ꯃꯥꯅ ꯆꯤꯡꯕꯗ ꯈꯥꯡꯕ ꯉꯝꯗꯦ ꯑꯗꯨꯅꯗꯤ ꯑꯩꯍꯥꯛ ꯍꯥꯟꯅꯒꯤ ꯁꯥꯃꯨꯁꯤ ꯊꯥꯗꯣꯛꯂꯒ ꯃꯥꯕꯨ ꯍꯥꯟꯅ ꯍꯥꯠꯂꯒꯦ ꯈꯟꯗꯨꯅ ꯊꯨꯅ ꯁꯥꯃꯨꯒꯤ ꯃꯁꯥꯗꯒꯤ ꯌꯦꯠꯂꯤꯕꯗꯨ ꯊꯥꯗꯣꯛꯈꯤ ꯁꯥꯃꯨ ꯑꯗꯨ ꯀꯪꯐꯥꯟꯗ ꯀꯥꯈꯠꯈ꯭ꯔꯦ ꯃꯍꯥꯛ ꯋꯥꯕꯅ ꯆꯠꯄ ꯉꯝꯗ꯭ꯔꯦ ꯍꯧꯖꯤꯛꯇꯤ ꯁꯥꯃꯨ ꯑꯉꯧꯕꯒ ꯂꯥꯏꯔꯦꯟꯒ ꯑꯀꯟꯕ ꯂꯝꯕꯥ ꯇꯧꯅꯈ꯭ꯔꯦ ꯂꯥꯏꯔꯦꯟ ꯑꯁꯤꯅꯁꯨ ꯁꯥꯃꯨꯕꯨ ꯂꯥꯛꯁꯤꯟꯕ ꯍꯦꯛ ꯉꯝꯂꯝꯗꯦ ꯑꯗꯨꯒ ꯁꯥꯃꯨ ꯑꯉꯧꯕꯅꯁꯨ ꯂꯥꯏꯔꯦꯟ ꯑꯁꯤꯕꯨ ꯍꯦꯛꯇ ꯂꯥꯛꯁꯤꯟꯕ ꯉꯝꯂꯝꯗꯦ ꯃꯈꯣꯏ ꯑꯅꯤꯃꯛ ꯃꯤꯠꯐꯝ ꯍꯣꯡꯅꯗꯅ ꯑꯀꯟꯕ ꯃꯑꯣꯡꯗ ꯂꯥꯟ ꯇꯧꯅꯔꯛꯂꯦ ꯑꯁꯨꯝꯅ ꯅꯨꯃꯤꯠ ꯍꯨꯝꯅꯤ ꯆꯥꯗ ꯊꯛꯇꯅ ꯁꯣꯡꯅꯔꯛꯄ ꯂꯥꯟ ꯑꯁꯤꯗ ꯁꯥꯃꯨ ꯑꯉꯧꯕꯁꯤꯅ ꯈꯜꯂꯤ ꯃꯁꯤꯒꯤ ꯂꯥꯏꯔꯦꯟ ꯑꯁꯤ ꯀꯔꯝꯅ ꯇꯧꯕꯖꯥꯠꯅꯣ ꯃꯥꯒꯤ ꯃꯁꯥꯗ ꯀꯔꯤꯒꯨꯝꯕ ꯑꯃꯠꯇ ꯆꯪꯕ ꯉꯝꯗꯦ ꯑꯩꯒꯤ ꯌꯥ ꯑꯁꯤꯅ ꯐꯅ ꯀꯟꯅ ꯊꯤꯜꯂꯤ ꯑꯗꯨꯕꯨ ꯃꯥꯒꯤ ꯃꯁꯥꯗ ꯀꯔꯤꯁꯨ ꯇꯧꯕ ꯉꯝꯗꯦ ꯀꯔꯝꯅ ꯃꯥꯕꯨ ꯍꯥꯠꯀꯗꯒꯦ ꯈꯜꯂꯛꯂꯦ ꯑꯩꯁꯨ ꯅꯨꯃꯤꯠ ꯍꯨꯝꯅꯤ ꯆꯥꯔꯛꯇꯕꯅꯤ ꯏꯁꯥꯁꯤ ꯁꯣꯟꯊꯔꯛꯂꯦ ꯀꯔꯝ ꯇꯧꯒꯅꯤ ꯈꯜꯂꯤꯉꯩꯗ ꯕꯛꯇꯔꯥꯖꯅ ꯁꯦꯝꯕꯥꯡ ꯃꯕꯥꯏ ꯌꯦꯡꯂꯗꯨꯅ ꯏꯕꯥꯏ ꯑꯩꯒꯤ ꯁꯥꯃꯨ ꯑꯉꯧꯕꯗꯨ ꯅꯨꯃꯤꯠ ꯍꯨꯝꯅꯤ ꯁꯨꯔꯛꯂꯦ ꯍꯜꯂꯛꯇꯕ ꯃꯍꯥꯛ ꯀꯔꯤ ꯇꯧꯔꯤꯕꯒꯦ ꯌꯦꯡꯕꯤꯌꯨ ꯍꯥꯏꯔꯛꯈꯤ ꯃꯁꯦꯟꯒꯤ ꯋꯥꯗꯨ ꯇꯥꯔꯒ ꯁꯦꯝꯕꯥꯡꯅ ꯌꯦꯡꯕꯗ ꯁꯥꯃꯨ ꯑꯉꯧꯕꯗꯨ ꯆꯥꯎꯔꯕ ꯂꯥꯏꯔꯦꯟ ꯑꯃꯒ ꯊꯦꯡꯅꯗꯨꯅ ꯑꯋꯥꯕ ꯇꯥꯔꯤꯕꯗꯨ ꯎꯔꯦ ꯁꯦꯝꯕꯥꯡꯅ ꯃꯁꯦꯟꯕꯨ ꯌꯦꯡꯂꯗꯨꯅ ꯍꯥꯏꯔꯛꯈꯤ ꯏꯕꯨꯡꯉꯣ ꯁꯥꯃꯨ ꯑꯉꯧꯕꯗꯨ ꯑꯋꯥꯕ ꯇꯥꯔꯦ ꯃꯍꯥꯛ ꯂꯥꯏꯔꯦꯟ ꯑꯃꯒ ꯂꯥꯟ ꯁꯣꯛꯅꯗꯨꯅ ꯂꯩꯔꯦ ꯑꯩꯅ ꯆꯠꯇꯨꯅ ꯃꯍꯥꯛꯀꯤ ꯃꯇꯦꯡ ꯄꯥꯡꯂꯨꯗ꯭ꯔꯕꯗꯤ ꯃꯍꯥꯛ ꯑꯋꯥꯕ ꯇꯥꯗꯨꯅ ꯂꯩꯔꯒꯅꯤ ꯏꯕꯥꯏ ꯆꯠꯂꯨꯈꯤꯒꯦ ꯃꯥꯒꯤ ꯃꯇꯦꯡ ꯄꯥꯡꯂꯨꯈꯤꯒꯦ ꯍꯥꯏꯔꯒ ꯁꯦꯝꯕꯥꯡ ꯄꯥꯏꯈ꯭ꯔꯦ ꯁꯦꯝꯕꯥꯡ ꯌꯧꯔꯛꯂꯕꯗ ꯁꯦꯝꯕꯥꯡ ꯑꯗꯨꯅ ꯁꯥꯃꯨ ꯑꯉꯧꯕꯕꯨ ꯌꯦꯡꯂꯗꯨꯅ ꯍꯥꯏꯔꯛꯈꯤ ꯏꯕꯨꯡꯉꯣ ꯅꯍꯥꯛꯅ ꯂꯥꯏꯔꯦꯟ ꯑꯗꯨꯕꯨ ꯄꯨꯈ꯭ꯔꯤ ꯑꯗꯨꯒꯤ ꯃꯅꯨꯡꯗ ꯁꯣꯛꯅꯔꯤꯕ ꯂꯥꯟ ꯑꯗꯨ ꯃꯍꯥꯛꯄꯨ ꯅꯍꯥꯛꯅ ꯃꯥꯏꯊꯤꯕ ꯄꯤꯕ ꯉꯝꯂꯔꯣꯏ ꯑꯗꯨꯅ ꯅꯍꯥꯛꯅ ꯃꯍꯥꯛꯄꯨ ꯄꯨꯈ꯭ꯔꯤꯗꯒꯤ ꯅꯅꯥꯇꯣꯟꯅ ꯀꯣꯠꯇꯨꯅ ꯄꯨꯈ꯭ꯔꯤ ꯃꯊꯛꯇ ꯂꯪꯈꯠꯂꯨ ꯑꯗꯨꯒ ꯍꯥꯠꯂꯨ ꯍꯥꯏꯔꯛꯈꯤ ꯁꯦꯝꯕꯥꯡꯅ ꯁꯥꯃꯨꯗ ꯍꯥꯏꯔꯤꯕ ꯋꯥꯗꯨ ꯇꯥꯔꯒ ꯂꯥꯏꯔꯦꯟ ꯌꯥꯝꯅ ꯁꯥꯎꯈ꯭ꯔꯦ ꯃꯍꯥꯄꯥꯄꯤ ꯁꯦꯝꯕꯥꯡ ꯅꯪꯅ ꯑꯩꯅ ꯁꯤꯅꯕ ꯂꯝꯕꯤ ꯇꯥꯛꯈ꯭ꯔꯦ ꯈꯜꯂꯤꯉꯩꯗ ꯁꯥꯃꯨꯅ ꯃꯅꯥꯇꯣꯟ ꯑꯗꯨꯅ ꯆꯥꯎꯈ꯭ꯔꯕ ꯂꯥꯏꯔꯦꯟ ꯑꯗꯨꯕꯨ ꯀꯣꯠꯂꯒ ꯄꯨꯈ꯭ꯔꯤꯗꯨꯗꯒꯤ ꯂꯥꯏꯔꯥꯏꯗ ꯂꯪꯈꯠꯈ꯭ꯔꯦ ꯂꯥꯏꯔꯦꯟ ꯑꯗꯨ ꯂꯥꯏꯔꯥꯏ ꯊꯛꯇ ꯍꯦꯛ ꯇꯥꯕꯒ ꯁꯣꯟꯊꯈ꯭ꯔꯦ ꯂꯦꯡꯕ ꯑꯣꯠꯄ ꯉꯝꯈꯤꯗ꯭ꯔꯦ ꯁꯥꯃꯨ ꯑꯗꯨꯅ ꯃꯌꯥ ꯑꯅꯤꯗꯨꯅ ꯊꯤꯟꯗꯨꯅ ꯍꯥꯠꯈ꯭ꯔꯦ ꯁꯦꯝꯕꯥꯡꯅ ꯇꯥꯛꯄꯒꯤ ꯃꯇꯨꯡ ꯏꯟꯅ ꯁꯥꯃꯨꯅ ꯂꯥꯏꯔꯦꯟ ꯑꯗꯨ ꯃꯀꯛ ꯇꯔꯦꯠ ꯊꯣꯛꯅ ꯃꯌꯥꯗꯨꯅ ꯊꯤꯟꯗꯨꯅ ꯀꯛꯊꯠꯂꯒ ꯑꯇꯣꯡꯕ ꯃꯐꯝ ꯌꯦꯡꯂꯗꯨꯅ ꯃꯅꯤꯡ ꯃꯃꯥꯡ ꯑꯣꯟꯊꯣꯛꯅꯅ ꯐꯨꯝꯈꯤ ꯁꯥꯃꯨꯅ ꯂꯥꯏꯔꯦꯟ ꯑꯁꯤꯒꯤ ꯃꯔꯝꯗ ꯍꯪꯖꯈꯤ ꯁꯦꯝꯕꯥꯡꯅ ꯍꯥꯏꯔꯛꯈꯤ ꯍꯧꯖꯤꯛ ꯃꯥꯒꯤ ꯃꯔꯝꯗ ꯋꯥꯔꯤ ꯂꯤꯕ ꯃꯇꯝ ꯅꯠꯇꯦ ꯃꯥꯒꯤ ꯋꯥꯔꯤꯗꯤ ꯌꯥꯝꯅ ꯁꯥꯡꯈ꯭ꯔꯦ ꯅꯍꯥꯛꯅ ꯊꯨꯅ ꯆꯠꯇꯨꯅ ꯅꯆꯟꯅꯨꯄꯤ ꯍꯥꯟꯅ ꯎꯅꯔꯨꯈꯣ ꯃꯥꯒꯤ ꯋꯥꯔꯤꯗꯤ ꯅꯪꯅ ꯅꯆꯟꯅꯨꯄꯤ ꯎꯅꯔꯨꯔꯒ ꯍꯜꯂꯛꯄꯗ ꯂꯤꯕꯤꯔꯒꯦ ꯍꯥꯏꯈꯤ ꯑꯁꯣꯝꯗꯅ ꯃꯆꯟꯅꯨꯄꯤ ꯑꯗꯨ ꯃꯥꯅ ꯑꯍꯨꯝꯂꯛ ꯀꯧꯔꯛꯄꯗ ꯃꯕꯨꯡ ꯌꯧꯔꯛꯀꯅꯤ ꯍꯥꯏꯈꯤꯕꯗꯨ ꯅꯨꯃꯤꯠ ꯍꯨꯝꯅꯤ ꯂꯥꯛꯇ꯭ꯔꯕꯗ ꯃꯄꯨꯡꯅꯤꯡ ꯌꯥꯝꯅ ꯅꯨꯡꯁꯤꯈꯤ ꯃꯍꯥꯛꯅ ꯈꯟꯈꯤ ꯑꯩꯒꯤ ꯏꯕꯨꯡꯅ ꯑꯩꯕꯨ ꯀꯔꯤꯃꯠꯇ ꯅꯨꯡꯁꯤꯕꯤꯕ ꯅꯠꯇꯦ ꯑꯗꯨꯅ ꯃꯥꯅ ꯂꯥꯛꯇ꯭ꯔꯤꯕꯅꯤ ꯃꯍꯥꯛꯅ ꯂꯥꯛꯇ꯭ꯔꯕꯗꯤ ꯑꯩꯍꯥꯛ ꯀꯔꯤꯃꯠꯇ ꯆꯥꯗꯅ ꯁꯤꯔꯒꯦ ꯈꯟꯈ꯭ꯔꯦ ꯅꯨꯃꯤꯠ ꯍꯨꯝꯅꯤꯗꯨ ꯃꯍꯥꯛ ꯆꯥꯗ ꯊꯛꯇꯅ ꯂꯩꯔꯕꯗ ꯃꯄꯨꯔꯣꯏꯕ ꯁꯥꯃꯨꯅ ꯍꯪꯂꯛꯈꯤ ꯀꯔꯤꯒꯤꯅꯣ ꯅꯪꯅ ꯆꯥꯗ ꯊꯛꯇꯅ ꯂꯩꯔꯤꯕꯗꯨ ꯅꯁꯥꯗꯨ ꯌꯥꯝꯅ ꯁꯣꯟꯊꯔꯛꯂꯒꯅꯤ ꯍꯥꯏꯔꯛꯂꯕꯗ ꯃꯥꯅ ꯈꯨꯝꯖꯈꯤ ꯑꯩꯒꯤ ꯏꯕꯨꯡꯗꯨ ꯂꯩꯈꯤꯗ꯭ꯔꯕ꯭ꯔꯥ ꯅꯠꯇ꯭ꯔꯒ ꯀꯔꯝꯕ ꯑꯋꯥꯕ ꯑꯃ ꯌꯥꯎꯔꯕ꯭ꯔꯥ ꯑꯃꯗꯤ ꯁꯣꯏꯗꯅ ꯊꯣꯛꯂꯝꯂꯒꯅꯤ ꯏꯕꯨꯡꯒꯤ ꯃꯁꯛ ꯎꯖꯕ ꯐꯪꯗ꯭ꯔꯕꯗꯤ ꯑꯩ ꯀꯔꯤꯃꯠꯇ ꯆꯥꯗꯅ ꯁꯤꯔꯒꯅꯤ ꯁꯥꯃꯨ ꯂꯥꯕꯗꯨ ꯃꯥꯒꯤ ꯅꯨꯄꯤꯒꯤ ꯋꯥ ꯇꯥꯔꯒ ꯃꯊꯃꯣꯏꯗꯨ ꯌꯥꯝꯅ ꯋꯥꯖꯈꯤ ꯁꯥꯃꯨ ꯑꯉꯧꯕꯗꯨ ꯁꯦꯝꯕꯥꯡꯒꯤ ꯋꯥꯗꯨ ꯇꯥꯔꯒ ꯄꯟꯊꯕ ꯇꯧꯗꯅ ꯀꯔꯤꯃꯠꯇ ꯆꯥꯗ ꯊꯛꯇꯅ ꯊꯨꯅ ꯂꯥꯛꯈꯤ ꯃꯥꯅ ꯌꯧꯔꯛꯄ ꯎꯕꯗ ꯁꯥꯃꯨ ꯃꯌꯥꯝꯅ ꯑꯩꯈꯣꯏꯒꯤ ꯂꯨꯆꯤꯡꯕ ꯌꯧꯔꯛꯂꯦ ꯍꯥꯏꯗꯨꯅ ꯍꯔꯥꯎꯅꯔꯦ ꯁꯥꯃꯨ ꯃꯌꯥꯝꯅ ꯃꯥꯒꯤ ꯆꯥꯒꯗꯕ ꯄꯣꯠꯂꯝꯁꯤꯡꯗꯒꯤ ꯁꯥꯃꯨ ꯑꯉꯧꯕꯕꯨ ꯆꯥꯅꯕ ꯄꯣꯠꯁꯤꯡ ꯄꯨꯁꯤꯟꯅꯔꯛꯇꯨꯅ ꯊꯝꯂꯦ
Samu angawbaduna masangi nakta hana sangsilaktuna hairakhi. Ibema, nahangna ibungbu kaubudi kari awaba thengnarabage ibungda sengna tamu. Isangidamang ibung lairi hairaklabada Samu masan aduna yamna mapuning nungsina haijarakhi. Ipa ima laikhidrabasu ibung ama laijari haiduna laijari bani. Adubu ibungna aina kaujabada inakta lakpigani haina bor pibiramlaga karigidamak asuk kuina lakpidribano. Ipa ima laikhidrabada ibungna haibada injaduna laksaraba nasanaibu karigi thawai bidribano. Ai puning siamna nungsijai. Aina kaujabada ibungna lakpidrabadi mabungna nungsibidrabi masanaise sadana sijarage taujaribani. Masangi wadu taraka Samu angawbaduna hairakhi. Ibema, nahangna nabung aibu warauribadu waraupam thoi. Adubu ibungi wasidadi takho. Isanna kaurakpaga isangi khonjangi maikai pangna thuna urak warak phauduna lakhibani. Adubu laigi nongdamna asong manarak aduda pukri achauba amagi manungda chaukraba lairena mana Samu achauba laba ama lairena yatuna arubai singda puthanaba honaduna lairamki. Madu ubadagi aina masi hana kallaga nangi nakta thunglage khanduna Samuga lairenga konana kangphana singkhatke honabada ngamdre. Aina kanna honabagi matungda lairena aduna Samu adubu thadoklaga aiga akanba mawongda lamba taunare. Aikoi ani numit humni supna thengnarakpada mamai thangda aigi ibungogi mabai sembang pandit lakpiduna magti pukri adugi manungda hatpa ngamloi lairai thakta pukhalaga halu hairaklabada aina mabu kanna honaduna pukri adugi mathakta inatona kolaga hungale maduda mahak lengba otpa ngamdaduna leire. Aina iya ani asina mabu thinduna matup taret thokna kaklaga sembang pandina takpagi matungina makok mamai amaga amaga paring thugairaga phomjillamlaga nangina nakta thune yaunaba laglibasini. Haujikti nahakta amuk ibungbu kaubaga lakti haiduna laikhidraba babung imabu ningsingduna aibu waraure. Ibungsu ising khara thalaga lakpa natana isangi nakta hana thunglaga kona charage khanduna kari amata charaktri. Isana nabung aibu waraurabanina ibungsu kari amata chadana sirage hairaga Samu angawbudu mamitagi pirang sintharaduna laikhi. Mabungna hairibadu taraga masanupidu hawgalaktuna mamita pirang sadum sadum taraga mabungi mafamda khurumjakhi. Mahangna hairakhi, Tamo aihak lanjakre. Tamona tambiriba maramsing adudi nasana khangdabana mabung amana masana mabu nungsibidre khanjarure. Aduna ipungning yamna nungsirure. Mabungna nungsibidraba masana ibu sadabana sirage khalure. Haujikti ibungi wata zaraga nasan ge pungning apianbo oijare. Nasan wakan mapung phadri bini khanbiduna nasan bu ngakpiduna lairiba sathak punamaksi isini pai khoyani hanagi gum saminarasi haijarakhi. Masan ge wahaidu taraga Samu angawbadu masan bu munna yengjaraga pirang sadum sadum chintharaduna masan hairibadu yakhi. Makoi animak pirang sintharaduna lairiba potsingdu saminakhi. Masin mokpagi mataudu uzaraga lairiba Samu mayam aduna kayada nungsinariba masin mokpano khanaduna tumin miludagi pirang sinthanakhi. Masida Samu masan nipaduna changlaktuna mabaida khurumjakhi. Samu angawbana manaton aduna masen ge makokta nanbiduna bor pibirakhi. Mabungna, ibema nana kari awaba laiduna nabungbu kauribano kari pendaba laibage hanglakhi. Masan nupina haijarakhi, kari su awaba laibana sadi adu moinamak ningon oibisingna yum palabada ipa ima ibung ipa singna lakpiduna nipa mayumda ipani imani ibung ipani haiduna sak utpibadu ningon sing aduna yamna penjaribani. Aduga aikoi
ꯅꯤꯡꯉꯣꯜ ꯑꯣꯏꯕꯤꯁꯤꯡꯅꯁꯨ ꯅꯤꯡꯉꯣꯜ ꯃꯋꯥꯒ ꯂꯣꯏꯅꯅ ꯃꯄꯥꯝꯗ ꯆꯠꯃꯤꯟꯅꯗꯨꯅ ꯏꯃꯥ ꯏꯄꯥ ꯏꯃꯨꯡ ꯏꯄ꯭ꯋꯥꯁꯤꯡꯒ ꯄꯨꯟꯅ ꯆꯥꯃꯤꯟ ꯊꯛꯃꯤꯟꯅꯕ ꯍꯥꯏꯕꯁꯤꯁꯨ ꯅꯤꯡꯉꯣꯜ ꯑꯣꯏꯕꯤ ꯑꯩꯈꯣꯏꯒꯤꯗꯤ ꯌꯥꯝꯅ ꯅꯨꯡꯉꯥꯏꯖꯔꯤꯕꯅꯤ꯫ ꯑꯗꯨꯅ ꯅꯆꯟꯅ ꯌꯨꯝ ꯄꯥꯟꯈꯤꯕ ꯅꯨꯃꯤꯠ ꯑꯗꯨꯗꯒꯤ ꯉꯁꯤ ꯐꯥꯎꯕ ꯏꯄꯥ ꯏꯃꯥ ꯂꯩꯈꯤꯗ꯭ꯔꯕ ꯑꯩꯍꯥꯛꯅ ꯄꯣꯛꯃꯤꯟꯅꯕ ꯏꯕꯨꯡ ꯅꯪꯒꯤ ꯅꯁꯛ ꯎꯔꯛꯇ꯭ꯔꯕꯗ ꯂꯩꯐꯝ ꯈꯪꯗꯗꯨꯅ ꯏꯕꯨꯡꯕꯨ ꯎꯅꯤꯡꯕꯗꯒꯤ ꯀꯧꯖꯕꯅꯤ ꯍꯥꯏꯖꯔꯛꯈꯤ꯫ ꯁꯥꯃꯨ ꯃꯆꯤꯟ ꯃꯧꯄꯥꯒꯤ ꯉꯥꯡꯅꯔꯤꯕ ꯃꯇꯧꯗꯨ ꯎꯔꯒ ꯌꯦꯡꯂꯤꯕ ꯁꯥꯃꯨ ꯃꯌꯥꯝꯗꯨ ꯃꯄꯨꯛꯅꯤꯡ ꯅꯨꯡꯁꯤꯅ ꯃꯃꯤꯠꯇꯒꯤ ꯄꯤꯔꯥꯡ ꯁꯤꯟꯊꯅꯈꯤ꯫ ꯃꯁꯤꯒꯤ ꯃꯇꯨꯡꯗ ꯃꯁꯦꯟ ꯑꯃꯁꯨꯡ ꯃꯆꯟꯅꯨꯄꯤꯕꯨ ꯌꯦꯡꯂꯗꯨꯅ ꯍꯥꯏꯔꯛꯈꯤ, "ꯅꯈꯣꯏꯕꯨ ꯑꯩꯒꯤ ꯇꯨꯡ ꯏꯟꯗꯨꯅ ꯆꯠꯁꯤ ꯍꯥꯏꯕ꯭ꯔꯥ? ꯅꯠꯇ꯭ꯔꯒ ꯃꯐꯝ ꯑꯁꯤꯗ ꯁꯥꯃꯨ ꯃꯌꯥꯝ ꯑꯁꯤꯒꯤ ꯂꯨꯆꯤꯡꯕꯨ ꯑꯣꯏꯗꯨꯅ ꯂꯩꯃꯤꯟꯅꯒꯦ ꯍꯥꯏꯕ꯭ꯔꯥ?" ꯃꯁꯦꯟ ꯑꯗꯨꯅ ꯈꯨꯝꯖꯔꯛꯈꯤ, "ꯏꯕꯥꯏꯒꯁꯨ ꯈꯔ ꯅꯛꯅꯕ ꯃꯐꯝ ꯑꯁꯤꯗ ꯑꯩꯈꯣꯏ ꯂꯩꯖꯔꯒꯦ." ꯃꯗꯨꯗ ꯁꯥꯃꯨ ꯑꯉꯧꯕ ꯑꯗꯨꯅ ꯁꯥꯃꯨ ꯃꯌꯥꯝ ꯌꯦꯡꯂꯗꯨꯅ ꯍꯥꯏꯔꯛꯈꯤ, "ꯇꯥꯕꯤꯌꯨ, ꯑꯩꯒꯤ ꯅꯨꯡꯁꯤꯔꯕ ꯃꯔꯨꯞ ꯃꯄꯥꯡ ꯄꯨꯝꯅꯃꯛꯀꯤ ꯃꯐꯝꯗ ꯑꯩꯅ ꯍꯥꯏꯖꯔꯤ, ꯑꯩꯗꯤ ꯅꯤꯡꯊꯧ ꯚꯛꯇꯔꯥꯖꯒꯤ ꯈꯣꯡꯅꯦꯠ ꯁꯥ ꯑꯣꯏꯈꯤꯕꯅ ꯃꯌꯥꯝꯕꯨ ꯉꯥꯛ ꯁꯦꯟꯕꯒꯤ ꯊꯕꯛ ꯇꯧꯕ ꯈꯔ ꯋꯥꯒꯗꯧꯔꯦ꯫ ꯃꯔꯝ ꯑꯁꯤꯅ ꯑꯩꯒꯤ ꯏꯍꯨꯠ ꯁꯤꯟꯕ ꯑꯣꯏꯅ ꯑꯩꯒꯤ ꯏꯆꯟꯅꯤꯄꯥ ꯁꯥꯃꯨ ꯑꯁꯤꯕꯨ ꯑꯩꯒꯤ ꯏꯍꯨꯠ ꯁꯤꯟꯗꯨꯅ ꯃꯌꯥꯝ ꯑꯁꯤꯕꯨ ꯉꯥꯛ ꯁꯦꯟꯕꯒꯤ ꯊꯕꯛ ꯑꯁꯤ ꯄꯨꯍꯟꯖꯔꯒꯦ꯫ ꯑꯩꯁꯨ ꯃꯌꯥꯝꯒꯤ ꯑꯋꯥꯕ ꯇꯥꯔꯛꯄ ꯃꯇꯝꯗ ꯂꯥꯛꯆꯒꯦ, ꯑꯩꯕꯨ ꯋꯥꯔꯧꯕꯤꯒꯅꯨ" ꯍꯥꯏꯖꯔꯛꯈꯤ꯫ ꯁꯥꯃꯨꯒꯤ ꯋꯥꯗꯨꯗ ꯁꯥꯃꯨ ꯃꯌꯥꯝꯗꯣ ꯍꯔꯥꯎꯖꯈꯤ꯫ ꯑꯁꯨꯝꯅ ꯃꯁꯦꯟ ꯑꯃꯁꯨꯡ ꯃꯆꯟꯕꯨ ꯁꯥꯃꯨ ꯃꯌꯥꯝꯒꯤ ꯃꯔꯛꯇ ꯊꯝꯕꯤꯔꯝꯂꯒ ꯁꯥꯃꯨ ꯑꯉꯧꯕ ꯚꯛꯇꯔꯥꯖꯒꯤ ꯅꯥꯛꯇ ꯆꯠꯈꯤ꯫ ꯑꯁꯨꯝꯅ ꯚꯛꯇꯔꯥꯖ ꯀꯧꯕ ꯅꯤꯡꯊꯧꯅ ꯅꯨꯡꯉꯥꯏꯅ ꯄꯥꯜꯂꯛꯄꯁꯤ ꯆꯍꯤ 10 ꯁꯨꯖꯜꯂꯛꯂꯦ꯫ ꯅꯣꯡꯃꯒꯤ ꯅꯨꯃꯤꯗꯥꯡ ꯑꯃꯗ ꯒꯤꯔꯤ ꯀꯧꯕ ꯁꯥꯃꯨꯅ ꯃꯥꯒꯤ ꯅꯨꯄꯤ ꯕꯤꯟꯗꯥ ꯀꯧꯕꯤ ꯁꯥꯃꯨ ꯑꯃꯣꯝꯒꯤ ꯃꯃꯪꯗ ꯂꯥꯛꯇꯨꯅ ꯑꯁꯨꯝꯅ ꯍꯥꯏꯔꯛꯈꯤ, "ꯅꯉꯣꯟꯗ ꯑꯩꯅ ꯁꯤꯟꯅꯈꯤꯕ ꯅꯪꯒꯤ ꯒꯔꯚꯗ ꯑꯩꯒꯤ ꯃꯔꯨꯞ ꯁꯥꯃꯨ ꯑꯉꯧꯕꯒꯤ ꯑꯥꯎꯔꯁꯇꯒꯤ ꯑꯃꯨꯛ ꯍꯟꯅ ꯇꯥꯏꯕꯪ ꯐꯥꯎꯗꯨꯅ ꯅꯪꯒ ꯂꯣꯏꯅꯗꯨꯅ ꯂꯩꯒꯦ ꯍꯥꯏꯈꯤꯕꯗꯨ ꯍꯧꯖꯤꯛ ꯃꯇꯝ ꯑꯣꯏꯔꯛꯂꯦ꯫ ꯅꯪꯅ ꯑꯩꯒꯤ ꯃꯔꯨꯞꯇ ꯍꯥꯏꯖꯗꯨꯅ ꯑꯩꯅ ꯍꯥꯏꯈꯤꯕꯗꯨ ꯄꯥꯡꯊꯣꯛꯎ." ꯑꯗꯨꯒ ꯁꯥꯃꯨ ꯑꯉꯧꯕꯒꯤ ꯃꯃꯪꯗꯁꯨ ꯑꯁꯨꯝꯅ ꯍꯥꯏꯔꯛꯈꯤ, "ꯅꯨꯡꯁꯤꯔꯕ ꯃꯔꯨꯞ, ꯅꯍꯥꯛꯀꯤ ꯅꯄꯥꯟꯗꯒꯤ ꯑꯩꯒꯤ ꯊꯋꯥꯏꯁꯤ ꯑꯃꯨꯛ ꯍꯟꯅ ꯇꯥꯏꯕꯪꯗ ꯄꯣꯛꯍꯟꯕꯤꯌꯨ꯫ ꯃꯔꯨꯞꯀꯤ ꯑꯥꯎꯔꯁꯇꯒꯤ ꯑꯩꯍꯥꯛ ꯕꯤꯟꯗꯥꯒꯤ ꯒꯔꯚꯗ ꯄꯣꯛꯍꯟꯕꯤꯗꯨꯅ ꯇꯥꯏꯕꯪ ꯁꯪꯁꯥꯔꯗ ꯍꯟꯖꯔꯛꯈꯤ." ꯁꯥꯃꯨ ꯑꯉꯧꯕꯗꯨ ꯃꯥꯒꯤ ꯅꯨꯡꯁꯤꯔꯕ ꯃꯔꯨꯞ ꯑꯗꯨꯅ ꯄꯤꯔꯤꯕ ꯊꯕꯛ ꯑꯗꯨ ꯃꯍꯥꯛꯀꯤ ꯃꯐꯝꯗꯗꯤ ꯃꯀꯣꯛ ꯊꯛꯇ ꯑꯀꯥꯁ ꯅꯤꯡꯈꯥꯏꯔꯛꯇꯨꯅ ꯅꯟꯕꯒ ꯆꯞ ꯃꯥꯟꯅꯈꯤ꯫ ꯑꯃꯔꯣꯝꯗꯅ ꯃꯥꯒꯤ ꯅꯨꯡꯁꯤꯔꯕ ꯃꯔꯨꯞ ꯑꯗꯨꯅ ꯇꯥꯏꯕꯪꯗ ꯑꯃꯨꯛ ꯍꯟꯖꯅꯤꯡꯕꯗꯨ ꯈꯜꯂꯨꯔꯒ ꯃꯍꯥꯛꯅ ꯈꯜꯂꯤ, "ꯑꯩꯒꯤ ꯋꯥꯁꯛ ꯊꯨꯒꯥꯏꯔꯒ ꯏꯆꯥ ꯍꯦꯛ ꯄꯣꯛꯄ ꯅꯨꯃꯤꯠꯇ ꯑꯩꯍꯥꯛ ꯁꯤꯒꯅꯤ꯫ ꯑꯗꯨꯕꯨ ꯑꯩꯅ ꯁꯤꯕꯅ ꯃꯔꯨꯞꯀꯤ ꯃꯅꯤꯡ ꯊꯨꯡꯍꯟꯕꯅ ꯍꯦꯟꯅ ꯐꯩ ꯈꯟꯈ꯭ꯔꯦ." ꯑꯗꯨꯝ ꯑꯣꯏꯅꯃꯛ ꯃꯍꯥꯛꯅ ꯕꯤꯟꯗꯥ ꯀꯧꯕꯤ ꯁꯥꯃꯨꯒꯤ ꯃꯐꯝꯗ ꯀꯔꯤꯁꯨ ꯈꯪꯗꯕ ꯁꯥꯅ ꯂꯩꯈꯤ꯫ ꯕꯤꯟꯗꯥ ꯀꯧꯕꯤ ꯁꯥꯃꯨ ꯑꯃꯣꯝ ꯑꯁꯤꯅ ꯑꯩꯒꯤ ꯏꯄꯨꯔꯣꯏꯕꯒꯤ ꯌꯥꯊꯪ ꯑꯁꯤ ꯀꯔꯝ ꯇꯧꯅ ꯑꯩꯅ ꯃꯥꯒꯤ ꯃꯔꯨꯞ ꯁꯥꯃꯨ ꯑꯉꯧꯕꯒꯤ ꯃꯐꯝꯗ ꯍꯧꯗꯣꯛꯀꯅꯤ ꯈꯟꯈꯤ꯫ ꯑꯗꯨꯝ ꯑꯣꯏꯅꯃꯛ ꯃꯍꯥꯛꯅ ꯈꯜꯂꯤ, "ꯑꯩꯍꯥꯛ ꯏꯄꯨꯔꯣꯏꯕꯒꯤ ꯃꯅꯤꯡ ꯊꯨꯡꯍꯟꯗꯨꯅ ꯅꯨꯄꯤ ꯑꯣꯏꯕꯤꯒꯤ ꯙꯔꯃ ꯉꯥꯛꯆꯗꯨꯅ ꯏꯄꯨꯔꯣꯏꯕꯅ ꯍꯥꯏꯔꯤꯕ ꯑꯁꯤ ꯂꯥꯟꯊꯣꯛꯅꯕ ꯏꯀꯥꯏꯕ ꯄꯨꯝꯅꯃꯛ ꯊꯥꯗꯣꯛꯇꯨꯅ ꯁꯥꯃꯨ ꯑꯉꯧꯕꯒꯤ ꯃꯐꯝꯗ ꯍꯥꯏꯖꯔꯒꯦ ꯈꯜꯂꯛꯂꯦ." ꯑꯗꯨꯝꯅ ꯃꯍꯥꯛꯅ ꯁꯥꯃꯨ ꯑꯉꯧꯕꯒꯤ ꯃꯅꯥꯛꯇ ꯆꯪꯁꯤꯜꯂꯛꯇꯨꯅ ꯍꯥꯏꯖꯔꯛꯈꯤ, "ꯏꯕꯨꯡꯉꯣ, ꯙꯔꯃ ꯂꯩꯔꯕ, ꯅꯍꯥꯛꯀꯤ ꯅꯐꯝꯗ ꯇꯣꯜꯂꯕꯤꯅ ꯀꯔꯤꯒꯨꯝꯕ ꯑꯃꯠꯇ ꯅꯤꯖꯒꯦ꯫ ꯃꯁꯤꯃꯇꯪ ꯏꯕꯨꯡꯉꯣꯅ ꯑꯃꯥꯡ ꯑꯇꯣꯡ ꯊꯤꯕꯤꯗꯅ ꯃꯔꯨꯞ ꯑꯃꯒꯤ ꯃꯐꯝꯗ ꯇꯧꯐꯝ ꯊꯣꯛꯄꯅꯤ ꯈꯟꯕꯤꯗꯨꯅ ꯄꯤꯅꯕꯤꯌꯨ꯫ ꯅꯠꯇ꯭ꯔꯕꯗꯤ ꯅꯅꯥꯏꯗꯤ ꯍꯟꯗꯛꯀꯤ ꯃꯄꯣꯛꯁꯨ ꯁꯥꯒꯤ ꯖꯥꯠꯇ ꯄꯣꯛꯂꯨꯔꯦ꯫ ꯑꯗꯨꯅ ꯍꯟꯗꯛꯀꯤ ꯃꯄꯣꯛ ꯑꯁꯤꯗ ꯏꯄꯨꯔꯣꯏꯕꯅ ꯁꯪꯁꯥꯔꯗ ꯑꯃꯨꯛ ꯍꯟꯅ ꯄꯣꯛꯆꯅꯤꯡꯗꯨꯅ ꯅꯅꯥꯏꯒꯤ ꯃꯪꯗ ꯑꯅꯤꯔꯛ ꯂꯥꯛꯄꯤꯗꯨꯅ ꯏꯕꯨꯡꯉꯣꯒꯤ ꯑꯥꯎꯔꯁꯇꯒꯤ ꯑꯩꯒꯤ ꯒꯔꯚꯗ ꯄꯣꯛꯆꯒꯦ ꯍꯥꯏꯔꯛꯂꯦ꯫ ꯃꯁꯤꯗ ꯅꯅꯥꯏ ꯅꯨꯄꯤꯅ ꯏꯄꯨꯔꯣꯏꯕꯅ ꯑꯄꯥꯝꯕꯗꯨ ꯉꯥꯛꯆꯅꯤꯡꯉꯤ꯫ ꯃꯁꯤꯃꯇꯪ ꯅꯅꯥꯏ ꯅꯨꯄꯤꯗ ꯕꯣꯔ ꯑꯣꯏꯅ ꯄꯤꯅꯕꯤꯌꯨ" ꯅꯤꯖꯔꯛꯈꯤ꯫ ꯁꯥꯃꯨ ꯑꯉꯧꯕꯗꯨ ꯃꯃꯤꯠꯇ ꯄꯤꯔꯥꯡꯅ ꯑꯔꯠꯄ ꯂꯩꯇꯅ ꯆꯦꯟꯊꯔꯛꯈꯤ꯫ ꯃꯍꯥꯛꯅ ꯈꯜꯂꯤ, "ꯑꯩꯒꯤ ꯑꯔꯣꯏꯕ ꯃꯇꯝ ꯅꯛꯁꯤꯜꯂꯛꯂꯦ" ꯈꯜꯂꯗꯨꯅ ꯍꯣꯏ ꯃꯥꯏ ꯀꯔꯤ ꯍꯥꯏꯗꯨꯅ ꯇꯨꯃꯤꯟꯅ ꯂꯩꯈꯤ꯫ ꯑꯁꯨꯝꯅ ꯁꯥꯃꯨ ꯑꯉꯧꯕꯅ ꯕꯤꯟꯗꯥ ꯀꯧꯕꯤ ꯁꯥꯃꯨ ꯑꯃꯣꯝꯒꯤ
amadi magi marup giri kauba samu gi maning thungjanaba binda kaubi samu among gi matung induna asong manarak jiba kana udabada makoi ani sangminaki asumna numit humni makoi ani laiminaraba matungda makoi ani tholakhi samu angau binda kaubi samu amomna masa hek phangbaga mahak sigani khangladuna baktara samasung bagesuri kaubi ibemagi sebada puning sangna nan makoi ani gi mapokta mahak punung sina masa sakna yokpirakibadugi laman singjana bakana seba tawjaki mahakna numit khudingmaki bonda sattuna ahawba uhai hekluduna mabungo ningthau maharani anigi sana bakatsai maduda ningthau amasung maharani aniduna khalli handak ꯑꯩꯈꯣꯏꯒꯤ ꯁꯥꯃꯨ ꯑꯁꯤ ꯃꯊ꯭ꯋꯥꯏ ꯌꯥꯝꯅ ꯅꯨꯡꯉꯥꯏꯇꯅ ꯎꯏ ꯀꯔꯤ ꯇꯧꯔꯕꯅꯣ ꯈꯟꯗꯨꯅ ꯂꯩꯈꯤ ꯑꯁꯨꯝꯅ ꯅꯣꯡꯃ ꯍꯧꯈꯤꯕꯅ ꯕꯤꯟꯗꯥ ꯀꯧꯕꯤ ꯁꯥꯃꯨ ꯑꯁꯤꯒꯤ ꯃꯆꯥ ꯄꯣꯛꯅꯕꯒꯤ ꯆꯍꯤ ꯊꯥ ꯁꯨꯖꯜꯂꯛꯂꯦ ꯅꯣꯡꯃꯗꯤ ꯕꯤꯟꯗꯥ ꯀꯧꯕꯤ ꯁꯥꯃꯨ ꯑꯃꯣꯝꯅ ꯆꯦꯜꯂꯛꯄ ꯒꯤꯔꯤ ꯀꯧꯕ ꯁꯥꯃꯨꯅ ꯄꯣꯛꯂꯝꯕ ꯁꯥꯃꯨ ꯋꯥꯡꯊꯣꯏ ꯀꯧꯕ ꯁꯥꯃꯨꯕꯨ ꯌꯦꯡꯂꯗꯨꯅ ꯁꯥꯃꯨ ꯑꯉꯧꯕꯅ ꯍꯥꯏꯔꯛꯈꯤ ꯏꯕꯨꯡꯉꯣ ꯏꯄꯥꯅ ꯅꯉꯣꯟꯗ ꯀꯔꯤꯒꯨꯝꯕ ꯑꯃꯇꯪ ꯁꯤꯟꯅꯒꯦ ꯃꯁꯤ ꯅꯪꯅ ꯄꯥꯡꯊꯣꯛꯎ ꯏꯄꯥꯗꯤ ꯃꯄꯨꯅ ꯄꯤꯕ ꯃꯇꯝ ꯂꯣꯏꯁꯤꯜꯂꯛꯂꯦ ꯅꯍꯥꯛꯅ ꯑꯩꯒꯤ ꯏꯍꯨꯠ ꯁꯤꯟꯗꯨꯅ ꯑꯩꯅ ꯏꯄꯥꯃꯛꯅꯤ ꯏꯃꯥꯃꯛꯅꯤ ꯈꯟꯖꯗꯨꯅ ꯁꯦꯕꯥ ꯇꯧꯖꯔꯤꯕ ꯅꯤꯡꯊꯧ ꯑꯃꯁꯨꯡ ꯃꯍꯥꯔꯥꯅꯤ ꯑꯅꯤꯁꯤꯕꯨ ꯅꯍꯥꯛꯅ ꯅꯄꯨ ꯅꯕꯦꯅꯤ ꯈꯟꯗꯨꯅ ꯁꯦꯕꯥ ꯇꯧꯔꯛꯎ ꯑꯩꯍꯥꯛ ꯃꯇꯝ ꯑꯣꯏꯔꯛꯂꯦ ꯆꯠꯂꯒꯦ ꯅꯉꯣꯟꯗꯒꯤ ꯍꯦꯟꯅ ꯀꯅꯥ ꯇꯥꯛꯂꯝꯗ꯭ꯔꯕꯅꯤ ꯍꯥꯏꯔꯛꯈꯤ ꯋꯥꯗꯨ ꯇꯥꯔꯒ ꯋꯥꯡꯊꯣꯏ ꯀꯧꯕ ꯁꯥꯃꯨ ꯑꯗꯨꯅ ꯃꯃꯤꯠꯇꯒꯤ ꯄꯤꯔꯥꯡ ꯁꯤꯟꯊꯔꯗꯨꯅ ꯀꯞꯂꯗꯨꯅ ꯍꯥꯏꯖꯔꯛꯈꯤ ꯏꯄꯥꯅ ꯄꯤꯕꯤꯕ ꯊꯧꯗꯥꯡ ꯄꯥꯡꯊꯣꯛꯆꯕꯗ ꯏꯊ꯭ꯋꯥꯏ ꯑꯁꯤ ꯊꯥꯕ ꯐꯥꯎꯕꯗ ꯄꯥꯡꯊꯣꯛꯆꯕ ꯉꯝꯕ ꯕꯣꯔ ꯄꯤꯕꯤꯔꯝꯃꯨ ꯋꯥꯡꯊꯣꯏ ꯀꯧꯕ ꯁꯥꯃꯨ ꯑꯗꯨꯅꯗꯤ ꯃꯍꯥꯛꯅ ꯁꯥꯃꯨ ꯑꯉꯧꯕꯕꯨ ꯃꯥꯕꯨ ꯄꯣꯛꯄ ꯃꯄꯥꯅꯤ ꯈꯜꯂꯤꯕꯅꯤ ꯃꯍꯥꯛꯅ ꯍꯦꯛ ꯄꯣꯛꯄꯒ ꯁꯥꯃꯨ ꯑꯉꯧꯕꯅ ꯕꯤꯟꯗꯥ ꯀꯧꯕꯤ ꯁꯥꯃꯨ ꯑꯃꯣꯝ ꯑꯗꯨꯕు ꯃꯥꯒꯤ ꯃꯔꯨꯞ ꯒꯤꯔꯤ ꯀꯧꯕ ꯁꯥꯃꯨꯅ ꯃꯥꯒꯤ ꯃꯐꯝꯗ ꯁꯤꯟꯅꯔꯝꯈꯤꯕꯅ ꯃꯃꯥ ꯃꯆꯥꯕꯨ ꯃꯥꯒꯤ ꯃꯇꯨꯡ ꯏꯟꯗꯨꯅ ꯂꯩꯃꯤꯟꯅꯔꯛꯈꯤꯕꯅꯤ ꯁꯥꯃꯨ ꯑꯉꯧꯕꯅꯁꯨ ꯃꯍꯥꯛꯄꯨ ꯃꯆꯥꯃꯛꯅꯤ ꯈꯟꯗꯨꯅ ꯁꯦꯟꯅꯕꯤꯔꯛꯈꯤꯕꯅ ꯃꯍꯥꯛꯅ ꯃꯄꯥꯃꯛꯅꯤ ꯈꯟꯗꯨꯅ ꯒꯤꯔꯤ ꯀꯧꯕ ꯁꯥꯃꯨꯒꯤ ꯃꯆꯥꯅꯤ ꯈꯟꯈꯤꯗꯦ ꯑꯗꯨꯅ ꯁꯥꯃꯨ ꯑꯉꯧꯕꯅ ꯍꯥꯏꯔꯤꯕꯗꯨ ꯃꯄꯥꯃꯛꯅ ꯍꯥꯏꯔꯤꯕꯅꯤ ꯈꯟꯖꯗꯨꯅ ꯀꯞꯆꯔꯤꯕꯅꯤ ꯍꯧꯖꯤꯛꯇꯤ ꯁꯥꯃꯨ ꯑꯉꯧꯕꯗꯨ ꯀꯅꯥ ꯈꯪꯍꯟꯗꯅ ꯕꯣꯟ ꯑꯗꯨꯗ ꯆꯪꯈ꯭ꯔꯦ ꯃꯍꯥꯛꯅ ꯃꯐꯝ ꯆꯥꯕ ꯌꯦꯡꯗꯨꯅ ꯁꯦꯝꯕꯤꯕ ꯃꯄꯨꯕꯨ ꯅꯤꯡꯖꯗꯨꯅ ꯃꯇꯝ ꯉꯥꯏꯗꯨꯅ ꯂꯩꯈ꯭ꯔꯦ ꯃꯇꯝ ꯑꯗꯨꯗ ꯕꯤꯟꯗꯥ ꯀꯧꯕꯤ ꯁꯥꯃꯨ ꯑꯃꯣꯝꯗꯨ ꯆꯥꯄꯣꯛꯄꯒꯤ ꯃꯇꯝ ꯑꯣꯏꯔꯛꯇꯨꯅ ꯃꯆꯥ ꯂꯥꯕ ꯑꯉꯧꯕ ꯑꯃ ꯄꯣꯛꯂꯦ ꯃꯍꯥꯛ ꯍꯦꯛ ꯄꯣꯛꯄꯒ ꯁꯥꯃꯨ ꯑꯉꯧꯕꯗꯨ ꯁꯤꯔꯦ ꯃꯥꯒꯤ ꯑꯇꯃꯥ ꯑꯗꯨꯅ ꯀꯣꯔꯧꯅꯣꯡꯗ ꯅꯣꯛꯅ ꯂꯩꯒꯤ ꯗꯣꯂꯥꯏ ꯇꯣꯡꯗꯨꯅ ꯀꯥꯈꯤ ꯃꯗꯨ ꯆꯥꯕꯣꯛꯂꯤꯕꯤ ꯕꯤꯟꯗꯥ ꯀꯧꯕꯤ ꯁꯥꯃꯨꯅ ꯎꯔꯗꯨꯅ ꯌꯥꯝꯅ ꯅꯤꯡꯉꯝꯗꯅ ꯀꯞꯆꯔꯛꯈꯤ ꯏꯕꯨꯡꯉꯣ ꯅꯍꯥꯛꯅ ꯅꯪꯒꯤ ꯃꯔꯨꯞꯀꯤ ꯅꯤꯡꯕ ꯊꯨꯡꯅꯕꯒꯤꯗꯃꯛ ꯁꯤꯕꯕꯨ ꯀꯔꯤꯁꯨ ꯊꯧꯁꯥꯗꯅ ꯃꯔꯨꯞꯀꯤ ꯑꯄꯥꯝꯕ ꯊꯨꯡꯅꯕ ꯍꯣꯠꯅꯕꯤꯈꯤꯕ ꯅꯍꯥꯛꯀꯨꯝꯕ ꯄꯨꯛꯆꯦꯜ ꯆꯥꯎꯕ ꯀꯠꯊꯣꯛꯄ ꯉꯝꯕꯗꯤ ꯑꯃꯨꯛ ꯍꯟꯅ ꯊꯦꯡꯅꯔꯔꯣꯏ ꯅꯍꯥꯛꯅ ꯃꯔꯨꯞꯀꯤꯗꯃꯛ ꯀꯠꯊꯣꯛꯄꯤꯔꯝꯕ ꯊꯃꯣꯏ ꯑꯗꯨꯃꯛꯅ ꯅꯪꯒꯤ ꯋꯥꯔꯤꯗꯤ ꯅꯨꯃꯤꯠ ꯊꯥꯅ ꯄꯥꯜꯂꯤꯕ ꯃꯈꯩ ꯂꯦꯡꯗꯅ ꯂꯩꯍꯧꯔꯁꯅꯨ ꯑꯗꯨꯒ ꯅꯨꯄꯤ ꯑꯣꯏꯕꯤ ꯑꯩꯍꯥꯛꯁꯨ ꯏꯄꯨꯔꯣꯏꯕ ꯑꯅꯤꯁꯨꯕꯤ ꯍꯥꯏꯕꯗꯨ ꯑꯣꯏꯍꯧꯔꯦ ꯑꯗꯨꯕꯨ ꯕꯦꯗꯅ ꯍꯥꯏꯕꯒꯤ ꯃꯇꯨꯡ ꯏꯟꯅ ꯅꯨꯄꯤ ꯑꯣꯏꯕꯤꯁꯤꯡꯅ ꯍꯥꯟꯅꯒꯤ ꯃꯄꯨꯔꯣꯏꯕꯗꯨ ꯁꯤꯔꯗꯨꯅ ꯑꯃꯨꯛ ꯍꯟꯅ ꯌꯨꯝ ꯄꯥꯟꯕ ꯊꯣꯛꯂꯕꯗꯤ ꯑꯀꯣꯟꯕ ꯄꯥꯟꯕ ꯑꯗꯨꯒꯤ ꯁꯂꯥꯏꯗ ꯇꯤꯜꯂꯤ ꯍꯥꯏ ꯃꯗꯨꯅ ꯑꯆꯨꯝꯕ ꯑꯣꯏꯔꯕꯗꯤ ꯅꯅꯥꯏ ꯅꯨꯄꯤ ꯑꯩꯍꯥꯛꯁꯦ ꯏꯕꯨꯡꯉꯣ ꯅꯪꯒꯤ ꯁꯂꯥꯏꯗ ꯇꯤꯟꯖꯗꯨꯅ ꯏꯕꯨꯡꯉꯣ ꯅꯪꯒꯤ ꯁꯦꯕꯥ ꯇꯧꯕ ꯐꯪꯍꯟꯕꯤꯌꯨ ꯍꯥꯏꯖꯔꯒ ꯃꯤꯂꯨꯗ ꯄꯤꯔꯥꯡ ꯁꯤꯟꯊꯔꯗꯨꯅ ꯍꯤꯡꯅ ꯀꯞꯆꯔꯛꯈꯤ ꯃꯍꯥꯛꯅ ꯃꯆꯥꯅꯤꯄꯥ ꯋꯥꯡꯊꯣꯏꯕꯨ ꯌꯦꯡꯂꯗꯨꯅ ꯍꯥꯏꯔꯛꯈꯤ ꯏꯕꯨꯡꯉꯣ ꯅꯍꯥꯛ ꯆꯠꯇꯨꯅ ꯅꯄꯥꯕꯨꯡꯕꯨ ꯊꯤꯔꯨꯁꯨ ꯃꯍꯥꯛ ꯈꯨꯗꯣꯡꯊꯤꯕ ꯊꯣꯛꯂꯦ ꯏꯃꯥꯒꯤ ꯃꯪꯂꯥꯟꯗ ꯅꯄꯥꯕꯨꯡ ꯀꯣꯔꯧ ꯅꯣꯡꯒꯥꯈ꯭ꯔꯦ ꯍꯥꯏꯔꯒ ꯀꯞꯂꯛꯂꯦ ꯃꯃꯥꯒꯤ ꯋꯥꯗꯨ ꯇꯥꯔꯒ ꯋꯥꯡꯊꯣꯏ ꯀꯧꯕ ꯁꯥꯃꯨ ꯃꯆꯥꯗꯨ ꯇꯧꯐꯝ ꯈꯪꯗꯅ ꯃꯀꯣꯛꯊꯛꯇ ꯕ꯭ꯔꯖꯅ ꯊꯥꯕꯒꯨꯝ ꯒ꯭ꯌꯥꯟ ꯃꯥꯡꯗꯨꯅ ꯃꯥꯏꯀꯩ ꯄꯨꯝꯅꯃꯛ ꯄꯨꯝꯃꯝꯃꯝꯅ ꯃꯄꯥꯕꯨ ꯀꯅꯥꯅ ꯂꯥꯛꯆꯕꯒꯦ ꯈꯟꯗꯨꯅ ꯃꯄꯥꯅ ꯆꯠꯈꯤꯕ ꯈꯣꯡꯒꯨꯜ ꯂꯤꯔꯛꯂꯦ ꯃꯇꯝ ꯑꯁꯤꯗꯁꯨ ꯁꯦꯝꯕꯥꯡꯅ ꯚꯛꯇꯔꯥꯖꯄꯨ ꯌꯦꯡꯂꯗꯨꯅ ꯍꯥꯏꯔꯛꯈꯤ
Ibungo nahagi samu angauba yai oibadu sire aduna magi masa wang thoigi matung induna chalu takpirakhi mahakbu khara luna kom tawduna magi seba taw magi saru sayang kanagumba jiba singna phangdana bohonau haiki binda kawi samu amom masa pokpada ngairi bia sisu tumina laithokpa ngamdaduna pokpada ngairi ba samu masa adu puraga mayamna saliba lambi du da chalagle makoi mayam mafam du yaurabada samu amomna samu angobagi masanu pibu ning singlaktuna mabungo bu khurum jarakhi ibungo nahana nanai nupibu san biduna aigi san bu kaujabase nahana tahan biu khurum jaraga manatona nongdon thakta thangatuna masanu pi kaurakle laigi nongdam kanana khangani samu sayamgi manungda leiriba samu masangi nakongda mabung leitabagi wadu takhi magna mapuroiba samuda paudu tamjakhi maduda makoi animak thuna yangna mafamdu yaurakle samu masanna mabung siduna leiribadugi manakta sangsilaktuna manatona duna manam sut namki aduga khurukhuda kuntha jaraga mamitigi pirangdi adat laiti mana yeng tholakpada samu angauba pokpada ngairibadu ure magna mabungi manamdu laujaraga samu angauba masadugi manam amuk laure maduda samu masandu mamita pirang sadum taraga samu masadubu manatona konsilaga marai bakta manatona duna nanbiraduna nungsina yengjaraga leijaki matamaduda Bhaktaraj amasung Bhagyeswari Maharani ani susyalaktuna samu angaubabu konjaraduna kapsarakhi masanupi aduna nongmadon thakta manaton thangal aduna mabungbu kaujaraga kapsarakhi masigi matungda Bhaktaraj kauba ningthau aduna manai mayam thadoktuna aruba ningthijaba koma ama tawhanduna samu angaubabu seba tawkhi magi seba loirabada Bida kaubi samu aduna masanipa giri kauba samuna poklamba samu adu ningthaugi mafamda pusinduna khurumjarakhi makoi mama masana mamita pirang sindaduna khurumjarakpadu uraga Bhaktaraj amasung Bhagyeswari kaubi Maharani anidu mapuni nungsina kapsarakhi maduda sembang mabaina hairakhi ibungo makoina hairibadu samu laba sibu nangina famda katlabani ningthaugi khongnet sa ohen biu haijaribani hairakhi mabai sambangi wadu taraga Bhaktaraj thoina mapuning nungsiba hengalaktuna kamna samu masa adubu magi khongnet sa oirabani haina lauthokhi matanga swaida tangkak naina sathajarakliba wari siloisinjari anangbo wari amada mayanga punhamuk thengna minarasi